ꯍꯥꯏ ꯃꯌꯥꯝ, ꯅꯨꯡꯉꯥꯏꯅꯔꯤꯕꯣ? ꯉꯁꯤ ꯚꯤꯗꯤꯑꯣ ꯑꯅꯧꯕ ꯑꯃꯃꯨꯛ ꯌꯦꯡꯃꯤꯟꯅꯁꯦ꯫ ꯉꯁꯤꯒꯤ ꯚꯤꯗꯤꯑꯣꯁꯤꯅ ꯃꯤꯃꯤ ꯍꯥꯏꯇꯣꯜꯂꯝꯃꯨ ꯍꯥꯏꯕꯀꯣ, ꯚꯤꯗꯤꯑꯣ ꯃꯃꯤꯡꯁꯦ ꯀꯣꯃꯦꯗꯤ ꯚꯤꯗꯤꯑꯣ ꯑꯣꯏꯗꯣꯏꯅꯦ꯫ ꯑꯗꯨꯒ ꯚꯤꯗꯤꯑꯣꯁꯤꯅ ꯀꯩꯅꯣꯒꯤ ꯑꯣꯏꯗꯣꯏꯅꯦ, ꯇꯣꯟ ꯑꯣꯟꯒꯤ ꯑꯣꯏꯗꯣꯏꯅꯦꯕꯀꯣ꯫ ꯑꯗꯨꯗꯤ ꯃꯌꯥꯝ ꯃꯇꯝ ꯃꯥꯡꯍꯟꯗꯕꯤꯗ ꯐꯠ ꯌꯦꯡꯉꯁꯤ꯫ ꯃꯌꯥꯝꯅ ꯍꯦꯛ ꯌꯦꯡꯕꯗ ꯌꯨꯝ ꯑꯁꯤ ꯏꯅꯥꯛ ꯀꯩꯔꯥ ꯈꯨꯟꯕ ꯌꯨꯝꯃꯛꯇꯤ ꯃꯥꯜꯂꯝꯃꯣꯏ꯫ ꯑꯗꯨꯕꯨ ꯅꯥꯀꯟꯗ ꯍꯥꯏꯒꯠꯄ ꯂꯣꯏꯗꯕ ꯌꯨꯝ ꯑꯁꯤꯅ ꯇꯥꯛꯂꯤ, ꯌꯨꯝ ꯑꯁꯤ ꯃꯔꯜ ꯈꯔꯗꯤ ꯂꯩꯕ ꯌꯨꯝ ꯍꯥꯏꯕꯗꯨ ꯁꯣꯏꯗꯅ ꯑꯣꯏꯒꯅꯤ ꯍꯥꯏꯅ ꯈꯜꯂꯤ꯫ ꯑꯗꯨꯒ ꯍꯥꯊꯨ ꯍꯥꯊꯨ ꯆꯦꯟꯁꯤꯜꯂꯛꯂꯤꯕ ꯅꯨꯄꯥ ꯑꯅꯤꯁꯤꯅ ꯌꯨꯝ ꯑꯁꯤꯒꯤꯗꯃꯛꯇ ꯃꯇꯦꯡ ꯄꯥꯡꯅꯕ ꯂꯩꯕ ꯃꯤꯑꯣꯏꯅꯤ꯫ ꯆꯨꯝꯃꯦ, ꯃꯌꯥꯝꯅ ꯈꯟꯅꯔꯤꯕ ꯑꯗꯨꯃꯛ ꯆꯨꯝꯃꯦ꯫ ꯌꯨꯝ ꯑꯁꯤ ꯁ꯭ꯄꯦꯁꯦꯜ ꯀꯣꯟꯇ꯭ꯔꯦꯛꯇꯔ ꯑꯃꯨꯖꯥꯎ ꯍꯣꯏꯒꯤ ꯌꯨꯝꯅꯦ꯫ ꯑꯃꯨꯖꯥꯎ, ꯃꯌꯥꯝꯅ ꯇꯥꯃꯣ ꯍꯥꯏꯔꯒꯁꯨ ꯈꯪꯅꯔꯕ, ꯃꯃꯤꯡ ꯂꯩꯔꯕ ꯁ꯭ꯄꯦꯁꯦꯜ ꯀꯣꯟꯇ꯭ꯔꯦꯛꯇꯔ, ꯇꯧꯒꯦ ꯍꯥꯏꯕꯗ ꯉꯝꯕ ꯑꯗꯨꯒꯨꯝꯕ ꯃꯤꯁꯛꯅꯤ꯫ ꯑꯗꯨꯒ ꯇꯣꯂꯝꯕꯨ ꯑꯃꯨꯖꯥꯎꯅ ꯈ꯭ꯋꯥꯏꯗꯒꯤ ꯇꯥꯊꯤꯕ ꯃꯤꯁꯛꯅꯤ꯫ ꯃꯤꯅꯥꯏ ꯇꯣꯂꯝꯕꯨ꯫ ꯅꯪꯅꯅꯦ, ꯑꯩꯈꯣꯏ ꯇꯥꯃꯣ ꯂꯣꯏꯅ ꯍꯩꯇꯕꯩꯅꯦꯕ꯫ ꯑꯩꯅ ꯂꯩꯔꯛꯄꯗ ꯑꯩꯈꯣꯏ ꯇꯥꯃꯣꯅ ꯑꯩꯉꯣꯟꯗ ꯌꯥꯝ ꯅꯣꯡꯇ ꯊꯤꯅ ꯉꯥꯡꯉꯛꯇꯦꯕ꯫ ꯑꯗꯣ ꯃꯥꯗꯤ ꯌꯥꯝ ꯐꯕꯅꯦ, ꯁꯥꯎꯕꯗꯤ ꯌꯥꯝ ꯁꯥꯊꯤꯕꯅꯦꯕ꯫ ꯃꯥꯗꯤ ꯄꯨꯔꯥ ꯍꯔꯥꯎꯔꯗꯤꯀꯣ, ꯃꯥꯏ ꯃꯊꯛꯇꯒ ꯇꯣꯡ ꯈꯣꯠꯄ ꯇꯦꯔꯥ ꯃꯣꯝꯄꯥꯛꯀ ꯆꯞ ꯃꯥꯟꯅꯕꯅꯦ, ꯃꯣꯟ ꯃꯣꯟ ꯂꯥꯎꯕ꯫ ꯑꯗꯨꯒ ꯌꯥꯔꯛꯇ꯭ꯔꯗꯤꯀꯣ, ꯄꯨꯔꯥ ꯇꯦꯔꯥ ꯀꯛꯆꯤꯡꯅꯤ ꯃꯥꯗꯤ, ꯆꯤꯛ ꯆꯤꯛ ꯂꯥꯎꯕꯤꯗꯣ꯫ ꯈꯪꯗꯦꯗ, ꯑꯩꯈꯣꯏ ꯃꯥꯗꯣ ꯃꯥꯅ ꯀꯣꯏꯔꯝꯕ꯭ꯔꯥ ꯈꯪꯗꯦ꯫ ꯑꯩꯉꯣꯟꯗ ꯊꯤ ꯊꯤ ꯇꯧꯋꯦꯕ꯫ ꯅꯪ ꯇꯥꯏꯃꯤꯡ ꯆꯥꯗꯕ ꯑꯣꯏꯕꯩꯅꯦ꯫ ꯍꯥꯏꯗꯤ ꯃꯤ ꯈꯨꯗꯤꯡꯃꯛ ꯃꯇꯥꯡ ꯃꯇꯝ ꯍꯥꯏꯕ ꯂꯣꯏ ꯂꯩꯗꯅ꯫ ꯍꯥꯏꯗꯤ ꯑꯩꯈꯣꯏꯒꯤ ꯈꯤꯇꯪ ꯍꯔꯥꯎꯔꯤꯀꯥꯟꯗ ꯇꯧꯔꯗꯤ ꯍꯦꯛ ꯍꯔꯥꯎ ꯇꯧꯔꯛꯄ, ꯁꯥꯎꯔꯤꯀꯥꯟꯗ ꯇꯧꯕ, ꯅꯪ ꯁꯥꯎꯔꯤꯀꯥꯟꯗ ꯇꯧꯕ ꯑꯣꯏꯔꯝꯅꯦꯕ꯫ ꯅꯪꯉꯣꯟꯗꯗꯤ ꯑꯗꯨꯝ ꯍꯔꯥꯎꯋꯦ ꯃꯥꯗꯣ, ꯑꯩꯉꯣꯟꯗꯗꯤ ꯑꯗꯨꯝ ꯁꯥꯎꯕꯒꯤ ꯁꯛꯇꯝꯗꯣ ꯃꯥꯒꯤ ꯃꯤꯠꯌꯦꯡ ꯌꯥꯝ ꯀꯤꯌꯦꯕ, ꯈꯪꯕ꯭ꯔꯥ? ꯒꯣꯀꯨꯜꯅ ꯌꯦꯡꯕ ꯏꯁꯇꯥꯏꯜ ꯌꯦꯡꯉꯦꯕ꯫ ꯑꯗꯣ ꯅꯪꯉꯣꯟꯗ ꯑꯩꯈꯣꯏ ꯇꯥꯃꯣꯅ ꯇꯧꯔꯤꯁꯤ ꯊꯥꯏꯅ ꯗꯦꯅꯤꯅ ꯂꯨꯈꯥꯕꯤ ꯃꯆꯥ ꯁꯥꯔꯒ ꯒꯣꯀꯨꯜꯅ ꯊꯤ ꯊꯤ ꯉꯥꯡꯊꯕꯗꯣ ꯑꯗꯨꯅꯦꯕ ꯇꯧꯔꯤꯁꯤ ꯅꯠꯇ꯭ꯔꯥ? ꯄꯨꯔꯥ ꯐꯤꯂꯝꯗꯕꯨ ꯍꯦꯜꯂꯦꯗ ꯇꯥꯃꯣꯅ ꯑꯩꯉꯣꯟꯗ ꯑꯣꯠꯂꯤꯁꯤꯗꯤ꯫ ꯍꯣꯏ, ꯍꯣꯏ, ꯁꯦ, ꯁꯦ, ꯁꯠ, ꯁꯠ, ꯁꯠ ꯐꯦꯡꯗꯣꯛꯑꯣ꯫ ꯇꯥꯃꯣꯗꯤ ꯊꯕꯛ ꯐꯕ ꯃꯤ ꯌꯥꯝ ꯄꯥꯝꯕꯅꯦ꯫ ꯅꯪ ꯇꯥꯏꯃꯤꯡ ꯍꯥꯏꯕ ꯑꯃꯁꯨ ꯂꯩꯗꯅ꯫ ꯑꯗꯣ ꯑꯩꯗꯤ ꯊꯕꯛꯇꯤ ꯐꯗꯤ ꯐꯕꯅꯤꯍꯦ꯫ ꯐꯩ, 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 ꯐꯦꯡꯗꯣꯛꯑꯣ꯫ ꯑꯗꯣ ꯏꯁꯤꯡꯗꯣ ꯁꯣꯛꯇꯣꯛꯑꯦꯅ꯫ ꯑꯗꯨꯒ ꯑꯁꯤ ꯐꯦꯡꯗꯣꯛꯑꯒ ꯅꯠꯇꯦ, ꯅꯠꯇ꯭ꯔꯒ ꯇꯥꯃꯣꯁꯦ ꯀꯩꯅꯣꯝ ꯈꯜꯂꯖꯥꯠꯂꯕ? ꯑꯩꯅ ꯊꯕꯛ ꯇꯧꯔꯤ ꯃꯌꯥꯝꯁꯦ ꯅꯪꯗꯤ ꯑꯗꯨꯝ ꯐꯝꯃꯒ ꯉꯥꯡꯉꯒ ꯑꯗꯨꯝ ꯂꯩꯗꯅꯀꯣ, ꯅꯪꯅ ꯂꯣꯏ ꯇꯧꯋꯦꯅꯒ ꯈꯜꯂꯒ ꯂꯩꯔꯖꯥꯠꯂꯕ? ꯑꯗꯨꯅ ꯑꯩꯅ ꯍꯥꯏꯒꯗꯣꯏꯁꯦ, ꯁꯤ ꯐꯖꯅ ꯐꯦꯡꯇꯣꯛꯑꯣ, ꯑꯗꯨ ꯏꯁꯤꯡ ꯁꯣꯛꯇꯣꯛꯑꯦꯅ, ꯑꯗꯨꯒ ꯁꯤ ꯐꯦꯡꯉꯤ ꯄꯣꯠꯁꯦ ꯆꯥꯛꯈꯨꯝꯗ ꯐꯖꯅ ꯊꯝꯃꯝꯃꯣ, ꯑꯗꯣ ꯍꯣꯔꯦꯟ ꯇꯥꯃꯣ ꯂꯥꯛꯀꯥꯟꯗ ꯀꯅꯥ ꯐꯦꯡꯉꯤꯅꯣ ꯍꯥꯏꯗꯤ ꯑꯁꯤꯅ ꯐꯦꯡꯕꯅꯤ ꯑꯗꯨꯝ ꯍꯥꯏꯌꯣꯕ꯫ ꯍꯥꯏꯗꯤ ꯅꯪꯅ ꯑꯗꯨꯝ ꯅꯩꯕ ꯁꯥ ꯃꯥꯟꯅꯕ꯫ ꯅꯪ ꯑꯃꯥꯏ ꯑꯗꯨꯝ ꯍꯥꯏꯕꯒꯤ ꯑꯣꯏꯔ ꯃꯥꯜꯂꯦꯗ ꯑꯩꯉꯣꯟꯗ ꯊꯤ ꯊꯤ ꯇꯧꯔꯤꯁꯦ ꯇꯥꯃꯣꯅ꯫ ꯅꯠꯇꯦ, ꯅꯠꯇꯦ, ꯅꯠꯇꯦ꯫ ꯁꯤ ꯐꯖꯅ ꯂꯣꯏꯁꯤꯜꯂꯝꯃꯣ꯫ ꯂꯣꯏꯔꯦꯗ꯫ ꯌꯥꯔꯦ꯫ ꯑꯗꯨ ꯊꯝꯃꯨꯔꯣ, ꯑꯗꯨꯒ ꯑꯩꯈꯣꯏ ꯉꯔꯥꯡꯗꯥꯡ ꯑꯣꯛ ꯊꯣꯡ ꯆꯥꯕꯒꯤ, ꯇꯥꯃꯣ ꯑꯩꯈꯣꯏ ꯃꯌꯥꯝ ꯆꯥꯕꯒꯤ ꯀꯣꯔꯐꯨ ꯑꯅꯤ ꯂꯩꯍꯧꯗꯣ, ꯑꯗꯨ ꯄꯨꯊꯣꯔꯛꯑꯣ ꯁꯤꯗꯩꯁꯤꯗ꯫ ꯑꯗꯨꯒ ꯅꯪ ꯑꯗꯨ ꯐꯦꯡꯉꯝꯃꯦ, ꯑꯩ ꯑꯃꯨꯛ ꯉꯥꯏꯔꯒꯦ, ꯅꯪ ꯑꯃꯨꯛ ꯐꯦꯡꯉꯣ ꯌꯥꯔꯦ꯫ ꯀꯣꯔꯐꯨꯗꯨ꯫ ꯀꯩꯅꯣ ꯍꯥꯏꯁꯤꯕꯣ? ꯅꯪꯁꯨ ꯃꯄꯨ ꯀꯌꯥꯝ ꯁꯥꯔꯛꯀꯅꯨꯗ꯫ ꯅꯪꯁꯨ ꯌꯨꯝꯁꯤꯗ ꯊꯕꯛ ꯁꯨꯅꯕ ꯂꯩꯕ ꯃꯤꯅꯦ꯫ ꯑꯗꯨꯅꯗꯤ ꯅꯪ ꯇꯥꯃꯣꯅ ꯀꯥꯏꯗ ꯑꯗꯨꯝ ꯐꯨꯕꯤ ꯇꯥꯕ? ꯁꯦꯅꯤꯌꯔ ꯖꯨꯅꯤꯌꯔ ꯍꯥꯏꯕ ꯑꯃ ꯈꯪꯗꯦ ꯅꯪꯅ꯫ ꯏꯁ, ꯆꯠꯂꯨꯗ꯫ ꯊꯕꯛ ꯁꯨꯗꯕ ꯃꯤꯗꯨꯕꯨ ꯁꯦꯅꯤꯌꯔ ꯖꯨꯅꯤꯌꯔ ꯍꯥꯏꯌꯦ꯫ ꯁꯥꯎꯅꯤꯡꯉꯦ ꯅꯥꯕ ꯅꯪꯁꯨ꯫ ꯆꯠ, ꯆꯠ, ꯄꯨꯊꯣꯔꯛꯑꯣ, ꯅꯠꯇ꯭ꯔ ꯍꯣꯔꯦꯟ ꯇꯥꯃꯣ ꯂꯥꯏ ꯇꯧꯁꯤꯅꯦ ꯑꯩꯗꯤ꯫ ꯃꯅꯤꯡ ꯉꯥꯛꯑꯒ ꯃꯃꯥꯡꯗ ꯀꯨꯝꯗꯔꯦ꯫ ꯆꯥ ꯁꯦꯝꯃꯣ꯫ ꯍꯣꯏ, ꯀꯅꯥ ꯀꯅꯥ ꯂꯥꯛꯏꯁꯦ? ꯆꯥ ꯁꯦꯝꯃꯣ꯫ ꯇꯥꯃꯣ, ꯑꯩ ꯁꯦꯝꯖꯔꯛꯀꯦ ꯌꯥꯅꯤ꯫ ꯅꯪꯅ ꯁꯦꯝꯕ ꯊꯛꯅꯤꯡꯗꯦ꯫ ꯊꯋꯥꯏ ꯅꯨꯡꯉꯥꯏꯇꯦ꯫ ꯇꯥꯃꯣ, ꯆꯥ ꯊꯛꯁꯤꯔꯥ, ꯍꯩ ꯃꯍꯤ ꯊꯛꯁꯤꯔꯥ? ꯆꯥ ꯁꯦꯝꯃꯣ꯫ ꯍꯣꯏ꯫ ꯇꯥꯏꯃꯤꯡ ꯃꯔꯣꯟ ꯈꯪꯗꯦ, ꯆꯠꯂꯣ꯫ ꯕꯣꯁ, CM phone ꯇꯧꯔꯛꯑꯦ꯫ ꯍꯜꯂꯣ, ꯃꯟꯇ꯭ꯔꯤ ꯁꯥꯍꯦꯕ꯫ ꯑꯧ, ꯌꯨꯝꯗ ꯂꯩꯖꯔꯤꯌꯦ꯫ ꯁꯤꯗꯒ ꯁꯤꯡꯖꯨ ꯉꯥꯡꯉꯦ꯫ ꯑꯧ, ꯌꯥꯔꯒꯗꯤ, ꯁꯣꯝꯅ ꯕꯤꯜꯗꯣ ꯀꯥꯏꯕꯤꯔꯒꯗꯤ ꯑꯩ ꯍꯌꯦꯡ ꯍꯦꯛꯇ ꯉꯥꯡ ꯊꯥꯖꯔꯛꯑꯒꯦ꯫ ꯍꯣꯏꯗ, ꯍꯣꯏꯗ, ꯑꯩꯈꯣꯏ CM ꯁꯥꯍꯦꯕꯀꯤꯅ ꯈꯪꯅ ꯑꯗꯨꯝ ꯆꯥ ꯊꯛꯅꯕ, ꯉꯥ ꯆꯥꯅꯕ ꯇꯧꯖꯔꯒꯦ꯫ ꯀꯔꯣꯔ 8 ꯑꯃ, 9 ꯑꯃ ꯑꯗꯨꯝ ꯈꯥꯏꯖꯔꯒꯦꯗ꯫ ꯌꯥꯝ ꯅꯨꯡꯉꯥꯏꯔꯦ, ꯌꯥꯝ ꯅꯨꯡꯉꯥꯏꯔꯦ꯫ ꯏꯁꯤꯡ ꯍꯥꯟꯅ꯫ ꯑꯣ, ꯐꯔꯦ, ꯐꯔꯦ, CM, ꯑꯩ ꯊꯝꯖꯔꯦꯀꯣ꯫ ꯑꯩꯅ ꯅꯣꯏꯗ ꯏꯁꯤꯡ ꯊꯛꯀꯦ ꯍꯥꯏꯈꯤꯕ꯭ꯔꯥ, ꯆꯥ ꯊꯛꯀꯦ ꯍꯥꯏꯈꯤꯕ꯭ꯔꯥ? ꯁꯤꯒꯤ ꯏꯁꯤꯡꯁꯦ꯫ ꯑꯊꯤꯅ ꯏꯁꯤꯡ ꯍꯥꯟꯅ ꯄꯤꯔꯨꯁꯣꯅ꯫ ꯁꯦ, ꯃꯉꯣꯟꯗ ꯄꯤꯊꯣꯛꯆꯣ꯫ ꯇꯦꯟꯁꯟ ꯀꯥꯔꯤ ꯈꯪꯗꯕ꯫ ꯅꯨꯡꯉꯥꯏ ꯑꯐꯕꯒꯤ ꯄꯥꯎ ꯉꯥꯛꯇꯪ ꯇꯥꯕꯁꯤꯗ꯫ ꯑꯊꯤ! ꯇꯥꯃꯣ꯫ ꯑꯩꯅ ꯅꯣꯏꯗ ꯏꯁꯤꯡ ꯊꯛꯀꯦ ꯍꯥꯏꯈꯤꯕ꯭ꯔꯥ, ꯆꯥ ꯊꯛꯀꯦ ꯍꯥꯏꯈꯤꯕ꯭ꯔꯥ? ꯑꯁ, ꯅꯪꯒꯤꯁꯨ꯫ ꯏꯁꯤꯡꯒꯤ ꯇꯥꯃꯣ ꯊꯛꯀꯦꯔꯥ ꯍꯪꯉꯣ ꯍꯥꯏꯔꯒ ꯀꯩꯅꯣ ꯇꯥꯃꯣ? ꯃꯤ ꯃꯥꯏꯁꯤꯗꯕꯨ ꯏꯁꯤꯡ ꯍꯩꯖꯤꯟ ꯍꯧꯅꯕ꯭ꯔꯥ? ꯍꯣꯏ, ꯅꯪ ꯃꯈꯥ ꯇꯥꯔꯛꯀꯅꯨ꯫ ꯆꯪꯉꯣ, ꯏꯃꯨꯡꯗ ꯊꯕꯛ ꯇꯧꯆꯣ꯫ ꯍꯦꯂꯦ, ꯒꯥꯔꯤ ꯁ꯭ꯇꯥꯔꯠ ꯇꯧ꯫ ꯍꯣꯏ, ꯕꯣꯁ꯫ ꯍꯥꯡꯗꯣꯛꯑꯦ꯫ ꯑꯃꯇꯪ ꯍꯥꯡꯗꯣꯛꯄꯒꯤ ꯇꯧꯕꯗꯣ꯫ ꯃꯅꯤꯡꯗ ꯍꯦꯛ ꯊꯣꯛꯂꯛꯑꯦ꯫ ꯑꯦꯂꯦ, ꯁꯟ ꯀꯤꯂꯣ 4-5ꯇ ꯐꯨꯠꯂꯣꯌꯨ꯫ ꯍꯣꯏ, ꯀꯅꯥ ꯀꯅꯥ ꯂꯩ? ꯁꯟ ꯐꯨꯠꯂꯣꯌꯨ꯫ ꯒꯥꯔꯤ ꯃꯅꯤꯡꯒꯤꯁꯨ ꯍꯥꯏꯗꯣ꯫ ꯁꯟ ꯀꯤꯂꯣ 4-5 ꯐꯨꯠꯂꯣ ꯍꯥꯏꯌꯦ꯫ After 1 month. ꯇꯨꯝꯃꯣ꯫ ꯀꯩꯅꯣ, ꯇꯨꯂꯨ ꯅꯪꯁꯨ ꯀꯟꯅ ꯀꯧꯋꯦꯍꯦ꯫ ꯃꯣꯟꯗꯥ ꯌꯥꯝ ꯅꯨꯡꯉꯥꯏꯅ ꯂꯩꯗ ꯅꯪꯗꯤ꯫ ꯈꯜꯂꯤꯕꯅꯦ ꯑꯩꯁꯨ꯫ ꯀꯩ ꯈꯜꯂꯤꯕ? ꯀꯃꯥꯏꯅ ꯇꯧꯔꯒ ꯄꯩꯁꯥꯁꯦ ꯑꯝꯇꯪ ꯄꯥꯏꯁꯤꯒꯦ? ꯏꯁ꯫ ꯑꯗꯨꯒ ꯅꯨꯄꯤ ꯃꯁꯛ ꯐꯖꯕ ꯑꯃꯇꯪ ꯂꯧꯁꯤꯒꯦ꯫ ꯁꯛꯇꯥꯁꯤ ꯅꯨꯄꯤ ꯃꯁꯛ ꯐꯖꯕ ꯑꯩ꯫ ꯍꯦꯔꯥ, ꯅꯪꯗꯤ ꯌꯥꯝ ꯐꯖꯕꯩ ꯇꯥꯏꯞꯇ꯫ ꯃꯄꯨꯗ ꯁꯥ ꯂꯩ ꯅꯪ ꯇꯧꯔꯤꯗꯣ꯫ ꯅꯄꯨꯟꯁꯤꯒꯤ ꯃꯄꯨ ꯑꯣꯏꯕꯁꯨ ꯉꯝꯃꯣꯏ ꯅꯪꯗꯤ꯫ ꯑꯦ, ꯅꯪꯗꯤ, ꯅꯪꯗꯤ? ꯊꯨꯏ, ꯊꯨꯏ, ꯊꯨꯏ꯫ ꯅꯪꯗꯤ ꯉꯝꯒꯗ꯭ꯔꯣ? ꯑꯩꯗꯤ ꯉꯝꯅꯕꯅꯦ ꯈꯜꯂꯤꯕ ꯋꯥꯈꯜꯁꯦ꯫ ꯋꯥꯠꯂꯦ, ꯅꯪ ꯊꯕꯛ ꯈꯔ ꯋꯥꯠꯂꯦ꯫ ꯊꯕꯛ ꯁꯨꯕ ꯈꯔ ꯋꯥꯠꯂꯦ꯫ ꯑꯩꯗꯤ ꯅꯣꯏꯃꯨꯛ ꯑꯗꯨꯝ ꯅꯣꯏꯅ ꯑꯍꯥꯟꯕ ꯑꯩꯈꯣꯏꯗꯤ ꯑꯩꯅ ꯑꯣꯏꯔꯛꯄ ꯃꯇꯝꯗ ꯑꯩꯁꯨ ꯊꯕꯛ ꯌꯥꯝ ꯇꯧꯔꯛꯑꯦ꯫ ꯅꯪꯗꯤ ꯍꯧꯖꯤꯛ ꯊꯕꯛ ꯇꯧꯕ ꯇꯧꯗ꯭ꯔꯕ? ꯑꯗꯣ, ꯇꯣꯂꯪꯉꯣ, ꯑꯩ ꯅꯉꯣꯟꯗ ꯀꯩꯅꯣꯝꯇ ꯍꯥꯏꯒꯦꯅꯦ꯫ ꯀꯔꯤ? ꯇꯥꯃꯣꯅ ꯑꯩꯉꯣꯟꯗ ꯈꯜꯂꯤꯁꯦ ꯀꯩꯒꯤ ꯑꯣꯏꯖꯥꯠꯅꯣ? ꯅꯪ ꯊꯕꯛ ꯋꯥꯠꯂꯦ ꯍꯥꯏ꯫ ꯅꯪ ꯊꯕꯛ ꯁꯨꯕ ꯈꯔ ꯋꯥꯠꯂꯦ꯫ ꯅꯠꯇꯦ, ꯅꯉꯣꯟꯗꯁꯨ ꯅꯍꯥꯟꯋꯥꯏ ꯇꯧꯔꯝꯕ꯭ꯔꯥ ꯁꯨꯃꯥꯏꯅ? ꯇꯧꯏ, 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 ꯁꯤ ꯑꯩꯉꯣꯟꯗ ꯇꯧꯏ꯫ ꯊꯤ ꯊꯤ ꯅꯪ ꯃꯥꯏꯗꯒ ꯆꯥ ꯍꯩꯖꯤꯟꯕ꯭ꯔꯥ? ꯑꯦ, ꯑꯗꯨꯗꯤ ꯇꯧꯗꯦꯍꯦ꯫ ꯑꯗꯨꯗꯤ ꯑꯩꯅ ꯈꯤꯇꯪ ꯍꯦꯟꯗ꯭ꯔꯣ? ꯅꯪꯗꯣ ꯊꯕꯛꯇꯣ ꯁꯨꯕ ꯈꯔ ꯋꯥꯠꯄ ꯑꯗꯨꯒꯤꯅꯤꯅꯦ꯫ ꯊꯕꯛ ꯌꯥꯝ ꯁꯨꯅꯤꯡꯗꯦꯅꯦ꯫ ꯑꯗꯣ, ꯇꯥꯃꯣꯅ ꯑꯩꯉꯣꯟꯗ ꯉꯥꯡꯉꯁꯨ ꯆꯩꯔꯁꯨ, ꯇꯣꯝꯕꯤꯅ ꯑꯩꯉꯣꯟꯗ ꯀꯩꯅꯣꯝ ꯈꯟꯕ ꯃꯥꯜꯂꯤꯀꯣ? ꯆꯠꯂꯍꯦ! ꯁꯛꯇꯥ ꯑꯩ ꯈꯨꯆꯦꯞꯁꯤ ꯌꯥꯟꯁꯤꯟꯕ꯫ ꯑꯊꯤꯕ ꯆꯣꯡꯊꯣꯔꯛꯀꯅꯤ꯫ ꯑꯦ, ꯅꯪ ꯈꯪꯗꯕꯩꯅꯦ꯫ ꯃꯥꯅ ꯑꯩꯉꯣꯟꯗ ꯇꯥꯃꯣꯅ ꯉꯥꯡꯉꯤ ꯈꯨꯗꯤꯡꯒꯤ ꯈꯥꯝꯃꯤꯗꯣ, ꯊꯦꯝꯃꯤꯗꯣ, ꯑꯩ ꯊꯃꯣꯏꯗ ꯌꯥꯗꯦꯕ꯫ ꯃꯥꯅ ꯅꯪꯉꯣꯟꯗ ꯍꯦꯛꯇ ꯊꯦꯝꯃꯤꯗꯣ ꯀꯩꯒꯤꯅꯣ ꯈꯪꯕ꯭ꯔꯥ? ꯀꯩꯒꯤꯅꯣ? ꯇꯥꯃꯣ ꯅꯪꯉꯣꯟꯗ ꯊꯤꯅ ꯉꯥꯡꯕꯗ ꯅꯪꯅ ꯁꯥꯎꯔ ꯆꯠꯈ꯭ꯔꯗꯤ ꯊꯕꯛ ꯂꯩ ꯃꯌꯥꯝꯁꯦ ꯀꯅꯥꯝ ꯇꯧꯅꯤꯡꯉꯥꯏ ꯂꯩꯔꯔꯣꯏ꯫ ꯑꯗꯨꯒꯤ ꯅꯪꯉꯣꯟꯗ ꯈꯥꯝꯕꯤꯔꯤ꯫ ꯑꯗꯨ ꯅꯪ ꯂꯩꯁꯤꯗꯤ꯫ ꯑꯩꯁꯨ ꯀꯨꯏꯔꯛꯑꯕꯅꯤꯅ ꯑꯩꯁꯨ ꯌꯨꯝꯒꯤ ꯃꯄꯨꯒꯤ ꯇꯥꯏꯞꯇ ꯇꯧꯔꯤ ꯍꯧꯖꯤꯛꯇꯤ꯫ ꯊꯕꯛ ꯇꯧꯗ꯭ꯔꯦꯕ꯫ ꯅꯪ ꯂꯥꯛꯑꯕꯅꯤꯅ꯫ ꯅꯪꯅ ꯃꯄꯨꯒꯤ ꯇꯥꯏꯞꯇ ꯈꯟꯖꯕ ꯋꯥꯅꯤ꯫ ꯅꯪꯁꯨ ꯃꯤꯅꯥꯏꯅꯤ ꯀꯩꯅꯣ꯫ ꯃꯤꯅꯥꯏ ꯅꯝꯕꯔ 1ꯅꯤ꯫ ꯄꯣꯠ ꯊꯝꯐꯝ ꯆꯥꯐꯝ ꯈꯪꯗꯦ ꯍꯥꯏꯕꯅꯤ ꯅꯪꯅ ꯍꯥꯏꯕꯗꯤ꯫ ꯀꯅꯥꯅ ꯄꯥꯏꯅꯣ ꯀꯩꯗꯧꯅꯣꯁꯨ ꯈꯪꯗꯦ꯫ ꯃꯣꯏꯅꯤ ꯀꯥꯏ ꯂꯩꯒꯦ? ꯕꯣꯁ, ꯀꯥꯏꯗ ꯂꯩꯔꯤꯅꯣ ꯑꯝꯇ ꯀꯧ, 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 ꯀꯧ꯫ ꯇꯣꯂꯣ, ꯃꯨ ꯇꯣꯂꯣ ꯂꯥꯎ꯫ ꯂꯥꯡꯍꯧ ꯍꯥꯏꯁꯤꯗꯤ꯫ ꯇꯣꯂꯣ ꯐꯥꯏꯟꯗꯣ ꯃꯥꯡꯉ ꯍꯧꯖꯤꯛ ꯁꯤ ꯑꯩꯈꯣꯏꯕꯨ ꯀꯗꯥꯏꯗꯒꯤ ꯑꯃꯨꯛ? ꯇꯥꯃꯣ꯫ ꯉꯔꯥꯡ ꯑꯩ ꯀꯥ ꯀꯅꯥ ꯂꯣꯏꯁꯟꯒꯦ? ꯉꯔꯥꯡ ꯑꯩꯗꯤ ꯂꯣꯏꯁꯟꯗꯦꯕꯣ꯫ ꯑꯩ ꯀꯥ ꯂꯣꯏꯁꯟꯕ ꯃꯤ ꯌꯥꯎꯔꯝꯃꯤ, ꯅꯣꯏ ꯑꯅꯤꯃꯛꯇ ꯀꯅꯥ ꯂꯣꯏꯁꯟꯒꯦ? ꯑꯩꯅ ꯂꯣꯏꯁꯜꯂꯦ, ꯇꯥꯃꯣ꯫ ꯅꯪ ꯂꯣꯏꯁꯜꯂꯗꯤ ꯑꯗꯨꯛ ꯂꯨꯕ ꯐꯥꯏꯟ ꯑꯃ ꯂꯩꯗꯣ ꯅꯪ ꯎꯗ꯭ꯔꯣ? ꯐꯥꯏꯟꯗꯤ ꯄꯥꯏꯗꯦ, ꯇꯥꯃꯣ, ꯑꯩꯅ꯫ ꯅꯣꯏꯅ ꯀꯥ ꯂꯣꯏꯁꯜꯂꯒ ꯅꯣꯏꯅ ꯄꯥꯏꯗꯅ ꯀꯅꯥꯅ ꯄꯥꯏꯗꯣꯔꯤꯕ? ꯀꯅꯥꯅ ꯄꯥꯏꯅꯤ? ꯑꯩꯗꯤ ꯀꯩꯅꯣ ꯇꯥꯃꯣ ꯀꯣꯏꯂꯥꯎ ꯂꯥꯎꯔꯤꯗꯨꯕꯣ? ꯀꯩꯗꯧꯔꯒꯦ? ꯆꯤꯐ ꯁꯦꯀ꯭ꯔꯦꯇꯔꯤꯗ ꯄꯨꯒꯗꯧꯕ ꯐꯥꯏꯜ ꯑꯃ ꯉꯔꯥꯡ ꯑꯩ ꯇꯦꯕꯜ ꯊꯝꯃꯝꯕꯅꯦ, ꯂꯩꯔꯝꯗ꯭ꯔꯦ꯫ ꯃꯥꯅ ꯀꯥ ꯂꯣꯏꯁꯜꯂꯦꯌꯦ꯫ ꯑꯩꯅ ꯄꯥꯏ ꯀꯩꯅꯣ ꯑꯗꯨꯗꯤ? ꯅꯪꯁꯨ ꯅꯪꯅ ꯀꯣꯛ ꯂꯣꯏꯁꯜꯂꯦ ꯍꯥꯏꯔꯗꯤ ꯇꯥꯃꯣꯗ, ꯇꯥꯃꯣ ꯃꯥꯅ ꯐꯥꯏꯜ ꯄꯥꯏꯅꯤꯀꯣ ꯍꯥꯏ ꯌꯥꯕꯁꯤꯕꯨ ꯄꯥꯏ ꯄꯥꯏꯗꯦ ꯇꯧꯅ ꯂꯩ ꯑꯃꯨꯛ꯫ ꯁꯤꯒꯤ ꯃꯇꯨꯡꯗꯒꯤꯗꯤ ꯑꯩꯒꯤ ꯋꯥ ꯇꯥꯗꯅ ꯑꯩꯒꯤ ꯀꯥ ꯂꯣꯏꯁꯟꯒꯅꯨ꯫ ꯑꯗꯨꯒ ꯂꯩꯔꯝꯃꯤꯕ ꯄꯣꯠ ꯆꯩꯁꯤꯡꯁꯨ ꯇꯥꯞ ꯇꯥꯞ ꯄꯥꯏꯒꯅꯨ꯫ ꯅꯣꯏ ꯊꯕꯛ ꯇꯧꯕꯗ ꯌꯥꯝꯅ ꯆꯪꯗꯦ꯫ ꯌꯥꯔꯦ, ꯄꯉꯥꯡ ꯉꯥꯡꯕꯤꯔꯅꯨ ꯇꯥꯃꯣ꯫ ꯑꯩꯅ ꯄꯥꯏꯔꯦ ꯍꯥꯏꯔꯒ꯫ ꯃꯤꯅꯤꯁꯇꯔ ꯐꯣꯟ ꯇꯧꯔꯛꯑꯦ꯫ ꯍꯜꯂꯣ, ꯁꯥꯔ꯫ ꯄꯣꯠ ꯆꯩ ꯂꯣꯏꯁꯟꯒꯗꯕ ꯈꯔ ꯆꯦꯛꯁꯤꯟ ꯆꯦꯛꯁꯤꯟꯅ ꯂꯣꯏꯁꯤꯜꯂꯣ꯫ ꯃꯄꯨꯒ ꯁꯥꯗꯅ ꯃꯥꯁꯨ ꯃꯤꯅꯥꯏꯅꯤꯁꯦ ꯀꯥꯎ ꯃꯥꯜꯂꯦ꯫ ꯇꯥꯅ ꯅꯞꯇꯅ꯫ ꯌꯥꯔꯦ꯫ ꯇꯥ ꯇꯣꯂꯝꯃꯣ, ꯀꯩ ꯏꯟꯖꯥꯡ ꯆꯥꯅꯤꯡꯉꯦ? ꯌꯥꯔꯅꯤꯗ꯫ ꯀꯩꯅꯣ? ꯑꯃ ꯍꯥꯏꯔꯛꯑꯣ꯫ ꯀꯥꯡꯁꯣꯏ ꯑꯣꯏꯅ ꯆꯥꯔꯁꯦ꯫ ꯀꯥꯡꯁꯣꯏꯕꯨ ꯍꯥꯎꯕ꯭ꯔꯥꯅꯦ? ꯍꯥꯎꯋꯦ, ꯑꯩꯗꯤ ꯄꯥꯝꯃꯦ ꯑꯆꯝꯕ꯫ ꯉꯥ ꯆꯥꯔꯁꯤꯀꯣ꯫ ꯍꯣꯏ, ꯌꯥꯏꯌꯦ꯫ ꯉꯥ ꯆꯥꯔꯁꯤꯀꯣ꯫ ꯑꯩꯅ ꯍꯥꯏꯗ꯭ꯔꯥ? ꯑꯩꯅ ꯍꯥꯏꯗ꯭ꯔꯥ? ꯇꯣꯝꯕꯤꯁꯦ ꯑꯩꯉꯣꯟꯗ ꯀꯩꯅꯣꯝ ꯈꯟꯕ ꯑꯃ ꯂꯩꯔꯦꯅ꯫ ꯍꯦ, ꯁꯨꯝ, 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 ꯁꯨꯝ꯫ ꯍꯧꯖꯤꯛꯇ ꯎꯍꯧꯗ꯭ꯔꯣ ꯅꯪ? ꯁꯨꯃꯥꯏꯅ ꯉꯥ ꯑꯣꯏꯅ ꯆꯥꯔꯁꯤꯀꯣ ꯀꯥꯏ ꯍꯥꯏꯗꯣ? ꯌꯥꯔꯦ, ꯌꯥꯔꯦ, ꯑꯁꯤ ꯀꯣꯟ ꯌꯥꯝ ꯐꯦꯡꯗꯣꯛꯂꯣ, ꯌꯥꯔꯦ꯫ ꯅꯪꯁꯨ ꯈꯜꯂꯛꯄ ꯀꯩꯅꯣꯝ ꯇꯧꯔꯤ꯫ ꯐꯖꯔꯦꯗꯅ ꯁꯤ ꯑꯣꯏꯔꯗꯤ꯫ ꯇꯥ ꯇꯣꯂꯝꯃꯨ꯫ ꯍꯥꯎꯅꯦ꯫ ꯀꯩꯗꯧꯔꯝꯃꯤꯅꯣ? ꯂꯩ ꯃꯈꯣꯡ ꯁꯣꯝꯃꯝꯕꯅꯦ꯫ ꯑꯩꯈꯣꯏ ꯇꯥꯃꯣꯆꯧ ꯍꯣꯏꯅ ꯅꯉꯣꯟꯗ ꯊꯤ ꯊꯤ ꯉꯥꯡꯕꯗꯣ ꯅꯪ ꯁꯥꯎꯅꯤꯡꯕ꯭ꯔꯥ? ꯁꯥꯎꯗꯤꯌꯦ꯫ ꯑꯗꯣ ꯅꯪ ꯑꯩ ꯅꯨꯡꯁꯤꯕ꯭ꯔꯥ? ꯅꯨꯡꯁꯤꯌꯦ꯫ ꯀꯌꯥꯝ ꯅꯨꯡꯁꯤꯒꯦ? ꯗꯃꯥ ꯑꯃ ꯅꯨꯡꯁꯤꯌꯦ꯫ ꯑꯗꯨꯗꯤ ꯑꯩ ꯈꯨꯠꯁꯦ ꯑꯝꯇ ꯄꯥꯏ ꯍꯥꯏꯔꯛꯎꯅꯦ꯫ ꯀꯌꯥꯝ ꯅꯨꯡꯁꯤꯒꯦ ꯌꯦꯡꯒꯦꯕ꯫ ꯑꯩ ꯅꯪꯕꯨ ꯊꯃꯣꯏ ꯁꯦꯡꯅ ꯅꯨꯡꯁꯤ꯫ ꯅꯨꯄꯥꯅꯕꯨ ꯑꯗꯨ ꯌꯥꯝ ꯇꯟ ꯄꯥꯏꯕ꯭ꯔꯣ? ꯀꯟꯅ ꯄꯥꯏ ꯍꯥꯏꯌꯣ꯫ ꯄꯥꯏꯔꯗ꯭ꯔꯅꯦ ꯑꯩꯕꯨ? ꯑꯩ ꯅꯪꯕꯨ ꯊꯃꯣꯏ ꯁꯦꯡꯅ ꯅꯨꯡꯁꯤꯌꯦ꯫ ꯈꯨꯄꯥꯛ ꯊꯥꯖꯤꯟꯕ ꯉꯥꯛꯇꯪ ꯇꯧꯔꯤ ꯐꯤꯕꯝꯁꯤꯒ꯫ ꯊꯕꯛ ꯁꯨꯒꯦ ꯂꯩꯕ꯭ꯔꯥ ꯀꯩꯅꯣ ꯑꯗꯨꯝ ꯂꯩꯗꯨꯅ? ꯀꯩꯗꯧꯔꯤꯒꯦꯕ ꯅꯣꯏ? ꯃꯁꯤ ꯇꯣꯜꯂꯝꯃꯨꯁꯤꯅ ꯍꯦꯜꯂꯦꯕ꯫ ꯐꯔꯦ ꯃꯌꯥꯝ, ꯑꯗꯨꯗꯤ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯉꯁꯤꯒꯤꯗꯤ ꯁ꯭ꯋꯥꯏꯗ ꯀꯥꯏꯅꯔꯁꯤ꯫ ꯃꯊꯪꯗ ꯀꯔꯝꯕ ꯚꯤꯗꯤꯑꯣ ꯔꯤꯑꯦꯛ ꯇꯧꯔꯛꯎꯒꯦ ꯍꯥꯏꯕꯗꯣ ꯀꯃꯦꯟꯇ ꯍꯥꯏꯕꯤꯔꯝꯃꯣ꯫ ꯑꯗꯨꯒ ꯆꯦꯅꯦꯜꯁꯦ ꯑꯍꯥꯟꯕ ꯊꯦꯡꯅꯕꯤꯕ ꯑꯣꯏꯔꯒꯗꯤ ꯁꯞꯄꯣꯔꯠ ꯇꯧꯕꯤꯕ ꯑꯣꯏꯅ ꯁꯕꯁꯀ꯭ꯔꯥꯏꯕ ꯑꯃꯃꯝ ꯁꯨꯡꯁꯣꯏ ꯁꯣꯏꯗꯅ ꯇꯧꯁꯟꯕꯤꯔꯝꯃꯣ꯫ ꯕꯥꯏ ꯕꯥꯏ꯫